KS Entertainment bu miꯠꯌꯦꯡ ꯇꯥꯕꯤꯔꯤꯕ ꯈꯨꯗꯤꯡꯃꯛꯄꯨ ꯑꯍꯥꯟꯕꯃꯛꯇꯗ ꯀꯣꯛ ꯅꯣꯟꯅ ꯈꯨꯔꯨꯝꯖꯔꯤ ꯃꯌꯥꯝꯅ ꯍꯥꯏꯕꯒꯤ ꯃꯇꯨꯡ ꯏꯟꯅ ꯉꯁꯤꯗꯤ ꯑꯣꯛ ꯃꯈꯣꯡ ꯊꯣꯡꯕ ꯑꯣꯏꯅ ꯆꯥꯖꯔꯛꯑꯒꯦ ꯑꯗꯣ ꯆꯦꯅꯦꯜꯁꯦ ꯅꯧꯅ ꯌꯦꯡꯕꯤꯕ ꯑꯣꯏꯔꯒꯗꯤ ꯆꯦꯅꯦꯜ ꯑꯁꯤꯕꯨ ꯂꯥꯏꯛ ꯁꯤꯌꯔ ꯁꯕꯁꯀ꯭ꯔꯥꯏꯕ ꯇꯧꯕꯤꯔꯝꯃꯨ ꯄꯨꯛꯅꯤꯡ ꯊꯧꯒꯠꯄꯤꯔꯝꯃꯨ ꯑꯗꯨꯗꯤ ꯃꯌꯥꯝ ꯍꯧꯖꯔꯒꯦ ꯆꯥꯕꯁꯦ ꯃꯣꯛꯇꯤ ꯁꯥꯏꯌꯦ ꯍꯥꯎꯕꯗꯤ ꯍꯥꯎꯋꯦ ꯉꯁꯤ ꯑꯣꯛ ꯃꯈꯣꯡꯁꯤꯗꯤ ꯌꯥꯝ ꯇꯥꯡꯅ ꯋꯥꯅ ꯐꯪꯖꯔꯛꯄꯅꯦ ꯑꯍꯥꯟꯕꯗ ꯁꯤꯡꯖꯃꯩꯗ ꯍꯥꯟꯅ ꯂꯩꯔꯨꯔꯦ ꯌꯥꯎꯔꯝꯗ꯭ꯔꯦ ꯆꯠꯂꯨꯔꯦ ꯌꯥꯎꯔꯝꯗ꯭ꯔꯦ ꯑꯅꯤꯁꯨꯕꯗ ꯀꯩꯁꯥꯝꯊꯣꯡꯗ ꯑꯃꯨꯛ ꯆꯠꯂꯦ ꯌꯥꯎꯔꯝꯗ꯭ꯔꯦ ꯑꯍꯨꯝꯁꯨꯕꯗ ꯀ꯭ꯋꯥꯀꯩꯊꯦꯜ ꯑꯃꯨꯛ ꯆꯠꯂꯦ ꯌꯥꯎꯔꯝꯗ꯭ꯔꯦ ꯃꯔꯤꯁꯨꯕꯗꯅ ꯇꯦꯔꯥ ꯕꯖꯥꯔꯗ ꯑꯃꯨꯛ ꯆꯠꯂꯦ ꯌꯥꯎꯔꯝꯗ꯭ꯔꯦ ꯑꯗꯨꯗꯒꯤ ꯍꯥꯏꯊꯔꯦ ꯑꯗꯩ ꯋꯥꯡꯖꯤꯡ ꯕꯖꯥꯔꯗꯒꯤ ꯐꯪꯉꯛꯄꯅꯦ ꯌꯥꯝ ꯇꯥꯡꯅ ꯑꯗꯨꯅ ꯌꯥꯝ ꯍꯥꯎꯋꯦ ꯑꯩꯒꯤ ꯅꯨꯄꯥꯅ ꯊꯣꯡꯕꯅꯦ ꯃꯥꯅ ꯊꯣꯡꯕꯁꯦ ꯍꯥꯎꯕꯗꯤ ꯍꯥꯎꯋꯦ ꯃꯌꯥꯝꯁꯤꯅ ꯁꯧꯒ꯭ꯔꯤ ꯊꯣꯡꯕꯅꯦ ꯉꯁꯤꯗꯤ ꯆꯥꯛ ꯌꯥꯝ ꯂꯥꯝꯃꯦ ꯃꯈꯣꯡ ꯊꯤꯕ ꯆꯠꯂꯤꯉꯩꯗ ꯄꯨꯡꯁꯨ ꯊꯦꯡꯗꯣꯛꯈ꯭ꯔꯦ
ꯉꯁꯤꯗꯤ ꯆꯥꯛꯁꯦ ꯉꯝꯖꯜꯂꯦ ꯃꯌꯥꯝ ꯃꯃꯥꯡꯒꯤꯗꯨꯗꯗꯤ ꯑꯩꯁꯦ ꯉꯝꯗꯕꯅꯦ ꯃꯣꯛꯇꯤ ꯌꯥꯝ ꯁꯥꯏ ꯌꯥꯝ ꯍꯥꯎꯋꯦ ꯁꯤꯡꯖꯨꯁꯤꯁꯨ ꯃꯣꯛꯇꯤ ꯁꯥꯏ ꯁꯤꯡꯖꯨꯁꯤꯁꯨ ꯆꯥꯁꯤꯜꯂꯒꯦ ꯌꯥꯝ ꯂꯣꯏꯖꯔꯦ ꯉꯁꯤꯗꯤ ꯆꯥꯛꯁꯨ ꯉꯝꯖꯜꯂꯦ ꯏꯟꯖꯥꯡꯁꯨ ꯉꯝꯖꯜꯂꯦ ꯉꯁꯤꯒꯤꯗꯃꯛꯇꯗꯤ ꯃꯌꯥꯝ ꯃꯇꯥꯡ ꯁ꯭ꯋꯥꯏꯗ ꯂꯣꯏꯁꯤꯟꯖꯔꯒꯦ ꯚꯤꯗꯤꯑꯣꯁꯤꯕꯨ ꯅꯨꯡꯁꯤꯕꯤꯗꯨꯅ ꯄꯨꯛꯅꯤꯡ ꯊꯧꯒꯠꯄꯤꯔꯝꯃꯨ ꯃꯌꯥꯝ